ꯏꯆꯤꯟ ꯏꯅꯥꯎ ꯃꯌꯥꯝ ꯄꯨꯝꯅꯃꯛ, ꯉꯁꯤꯁꯦ ꯕꯖꯥꯔ ꯌꯧꯁꯜꯂꯦ, ꯗꯥꯏꯔꯦꯛ ꯕꯖꯥꯔ ꯌꯧꯁꯜꯂꯦ ꯃꯌꯥꯝ꯫ ꯉꯥꯏꯍꯥꯛꯇꯤ ꯑꯣꯏꯔꯦ, ꯄꯩꯁꯥ ꯈꯔ ꯂꯨꯄꯥ 1000-2000ꯒꯤꯗꯤ ꯄꯣꯠ ꯆꯩ ꯌꯣꯜꯂꯦ ꯃꯌꯥꯝ꯫ ꯁꯨꯃꯥꯏꯅ ꯑꯥꯂꯨ ꯄ꯭ꯔꯦꯛ ꯄ꯭ꯔꯦꯛ ꯂꯥꯎꯕꯤ ꯂꯩꯔꯦ, ꯀꯦꯃꯦꯔꯥ ꯏꯃꯝ ꯃꯝꯃꯦ ꯁꯤꯗꯤ꯫ ꯑꯗꯒꯤ ꯀꯩꯅꯣ ꯂꯩꯔꯦ, ꯁꯥ ꯃꯔꯣꯏ ꯄ꯭ꯔꯦꯛ ꯄ꯭ꯔꯦꯛ ꯂꯥꯎꯕꯤ ꯂꯩꯔꯦ꯫ ꯑꯗꯨ ꯀꯣꯕꯤ ꯁꯤꯗ ꯂꯩꯔꯦ, ꯑꯩꯈꯣꯏ ꯏꯆꯦ ꯂꯣꯂꯤꯇꯥꯒꯤꯅꯤ꯫ ꯄꯣꯠ ꯆꯩ ꯌꯥꯝ ꯌꯥꯎꯗ꯭ꯔꯛꯇꯦ꯫ ꯑꯋꯥꯡ ꯐꯗꯤꯒꯣꯝꯒ ꯁꯥ ꯃꯔꯣꯏꯒ ꯑꯂꯨꯒ ꯈꯤꯇꯪ ꯌꯥꯎꯖꯔꯦ ꯃꯌꯥꯝ꯫ ꯊꯔꯣꯏ ꯈꯔ ꯌꯥꯎꯖꯔꯦ, ꯊꯔꯣꯏ ꯂꯧꯈꯔꯦ, ꯂꯣꯏꯈꯔꯦ꯫ ꯁꯤꯗꯩ ꯂꯧꯔꯣ ꯂꯥꯛꯑꯣ ꯏꯃꯥ꯫ ꯄ꯭ꯔꯦꯛ ꯄ꯭ꯔꯦꯛ ꯂꯥꯎꯕꯤ ꯂꯧꯔꯣ ꯏꯃꯥ꯫ ꯁꯤꯅ ꯂꯣꯏꯔꯦ ꯏꯃꯥ, ꯈꯇꯝ ꯂꯥꯛꯑꯣ꯫ ꯐꯤꯒꯔ ꯊꯤꯔꯒꯦ ꯂꯥꯛꯑꯣ꯫ ꯃꯌꯥꯝ ꯑꯗꯨ ꯁꯥ ꯃꯔꯣꯏꯁꯦ ꯃꯁꯤꯡꯗ ꯊꯤꯖꯒꯦ ꯃꯌꯥꯝ꯫ ꯄꯨꯖꯥ ꯄꯨꯖꯔꯛꯇꯦ ꯃꯌꯥꯝ, ꯌꯥꯝ ꯁꯤꯠꯇꯦꯅ ꯃꯌꯥꯝ, ꯍꯧꯖꯤꯛꯀꯥꯟꯗꯤ ꯃꯌꯥꯝ꯫ ꯌꯥꯝ ꯋꯥꯏꯅ꯫ ꯑꯗꯨ ꯃꯌꯥꯝ, ꯑꯗꯨ ꯑꯩ ꯍꯣꯔꯦꯟ ꯉꯥꯛꯇꯪ ꯂꯩꯔꯒ ꯑꯩꯒꯤ ꯃꯌꯥꯝ ꯑꯍꯣꯡ ꯑꯆꯥꯎ ꯄꯣꯠ ꯆꯩ ꯎꯠꯆꯔꯛꯀꯦ꯫ ꯑꯗꯨꯒ ꯄ꯭ꯂꯁ ꯑꯩ ꯅꯨꯄꯤꯒꯤ, ꯏꯆꯥ ꯅꯨꯄꯤ ꯂꯝꯗꯥꯡ ꯐꯤ ꯂꯩꯗꯣꯏꯅꯤ ꯃꯌꯥꯝ꯫ ꯑꯗꯣ ꯁꯤ ꯄꯣꯠ ꯆꯩ ꯌꯣꯜꯂꯒ ꯂꯝꯗꯥꯡ ꯐꯤ ꯂꯩꯗꯣꯏꯅꯤ ꯃꯌꯥꯝ꯫ ꯑꯗꯨ ꯄꯩꯁꯥꯗꯣ ꯁꯤ ꯄꯣꯠ ꯆꯩ ꯌꯣꯜꯂꯒ ꯃꯌꯥꯝ ꯀꯣꯟꯅꯒꯗ꯭ꯔꯥ ꯀꯣꯟꯅꯔꯣꯏꯗ꯭ꯔꯥ ꯍꯥꯏꯕ ꯃꯌꯥꯝ ꯍꯣꯔꯦꯟ ꯎꯠꯆꯔꯒꯦ ꯃꯌꯥꯝ꯫ ꯀꯣꯟꯅꯔꯒ ꯂꯩꯔꯦ, ꯀꯣꯟꯅꯔꯗꯤ ꯇꯣꯛꯑꯅꯤ ꯃꯌꯥꯝ꯫ ꯑꯗꯨ ꯂꯩꯔꯁꯤ ꯃꯌꯥꯝ꯫ ꯑꯗꯨꯗꯤ ꯑꯇ ꯃꯁꯤꯡꯗ ꯊꯤꯖꯒꯦ ꯃꯌꯥꯝ꯫ ꯐꯖꯕꯤ ꯌꯦꯔꯨꯝ ꯍꯋꯥꯏ ꯂꯩꯔꯦ, ꯈꯥꯃꯦꯟ ꯂꯩꯔꯦ, ꯃꯣꯔꯣꯛ ꯑꯇꯦꯛꯄꯤ ꯄ꯭ꯔꯦꯛ ꯄ꯭ꯔꯦꯛ ꯂꯥꯎꯕꯤ ꯁꯤ ꯂꯩꯔꯦ ꯃꯌꯥꯝ꯫ ꯑꯗꯩ ꯍꯋꯥꯏ ꯃꯨꯕꯤ ꯁꯤꯗ ꯂꯩꯔꯦ, ꯄ꯭ꯔꯦꯛ ꯄ꯭ꯔꯦꯛ ꯂꯥꯎꯕꯤ꯫ ꯌꯣꯝꯕꯤꯔꯤꯕꯤ ꯏꯇꯩꯃ ꯁꯣꯔꯣꯖꯤꯅꯤ꯫ ꯁꯣꯔꯣꯖꯤꯅꯤ ꯁꯤꯠꯇꯔꯦ꯫ ꯏꯅꯦ ꯃꯦꯝꯆꯥꯅ ꯀꯟꯅ ꯕꯤꯍꯥꯏꯅ ꯁꯤꯅ ꯄꯩꯁꯥ 100 ꯆꯠꯄꯤ, 10 ꯆꯠꯄꯤ, 20 ꯆꯠꯄꯤ ꯀꯟꯅ ꯊꯤꯔꯤ꯫ ꯁꯣꯝ ꯅꯥꯀꯟꯗ 500 ꯆꯠꯄꯤ ꯑꯃꯠꯇ ꯎꯗꯦ, ꯑꯃꯠꯇ ꯄꯤꯔꯛꯑꯣ ꯍꯥꯏꯔꯒ ꯇꯧꯔꯒ꯫ ꯁꯨꯃꯥꯏꯅ ꯂꯩꯔꯦ ꯏꯇꯩꯃ ꯔꯣꯁꯅꯤꯅ꯫ ꯈꯥꯃꯦꯟ ꯕꯣꯔꯣꯕꯤ, ꯃꯣꯟꯖꯥꯎꯕꯤ ꯂꯩꯔꯦ꯫ ꯏꯃꯥ ꯂꯂꯤꯇꯥꯕꯤ ꯁꯤꯗ ꯃꯔꯣꯏ ꯏꯁꯤꯡ, ꯃꯩꯇꯩ ꯇꯤꯜꯍꯧ ꯃꯔꯣꯏ ꯀꯟꯅ ꯌꯣꯟꯊꯔꯦ ꯕꯤꯍꯥꯏꯟ ꯗ ꯁꯤꯟꯗ꯫ ꯁꯤꯗ ꯑꯩꯈꯣꯏ ꯏꯆꯦ ꯁꯤꯂꯥꯅ ꯈꯥꯃꯦꯟ, ꯕꯥꯕꯤꯁꯤꯀꯥ, ꯀꯣꯕꯤ ꯐꯨꯜ, ꯔꯥꯖꯕꯥ, ꯐꯖꯕꯤ ꯃꯅꯤꯡꯗ ꯀꯣꯕꯤ ꯐꯨꯜ ꯂꯩꯔꯦ꯫ ꯌꯥꯝ ꯊꯤꯅ ꯍꯣꯡꯉꯦ, ꯂꯨꯄꯥ 10 10 ꯊꯥꯅꯤ ꯃꯌꯥꯝ ꯀꯦꯖꯤꯗ꯫ ꯁꯥ ꯃꯔꯣꯏꯅ 27꯫ ꯏꯅꯦ ꯁꯨꯟꯗꯔꯤꯅ ꯁꯤꯗ ꯀꯟꯅ ꯕꯤꯍꯥꯏꯟ ꯗ ꯁꯤꯟ, ꯐꯗꯤꯒꯣꯝ ꯊꯤꯕ ꯕꯤꯍꯥꯏꯟ ꯗ ꯁꯤꯟꯗ ꯂꯩꯕꯒꯤ ꯂꯥꯏꯐ ꯁ꯭ꯇꯥꯏꯜꯗꯨꯅꯤ꯫ ꯁꯤꯗ ꯏꯇꯩꯃ ꯖꯤꯅꯥꯅ ꯀꯟꯅ ꯈꯥꯃꯦꯟ ꯕꯣꯔꯣꯕꯤ ꯐꯖꯔꯦ꯫ ꯏꯇꯩꯃ ꯖꯤꯅꯥ ꯃꯃꯥꯏꯒ ꯆꯥꯎ ꯃꯥꯟꯅꯔꯦ, ꯄꯥꯏ꯫ ꯑꯦ, ꯏꯇꯩꯃ ꯊꯥꯡꯅ ꯄꯥꯏꯔ ꯉꯥꯏꯈꯣ, ꯑꯦꯇꯦꯛ ꯇꯧꯒꯅꯨ꯫ ꯁꯨꯃꯥꯏꯅ ꯂꯩ꯫ ꯑꯗꯨ ꯏꯇꯩꯃꯁꯤꯅ ꯀꯔꯤ? ꯄ꯭ꯔꯦꯛ ꯄ꯭ꯔꯦꯛ ꯀꯥꯞꯄ꯫ ꯕꯤꯟꯁ ꯂꯣ ꯔꯥꯖꯃꯥꯔꯣ? ꯄ꯭ꯔꯦꯛ ꯄ꯭ꯔꯦꯛ ꯀꯥꯞꯄ ꯕꯤꯟꯁ꯫ ꯍꯥ? ꯔꯥꯖꯃꯥ ꯑꯅꯧꯕ꯫ ꯀꯩꯅꯣ ꯔꯥꯖꯃꯥ ꯁꯤꯗꯤ, ꯀꯩꯅꯣ ꯏꯇꯩꯃ ꯅꯪꯗꯤ ꯄꯨꯔꯥ ꯄꯥꯝꯕꯤ ꯄꯨꯂꯞ ꯐꯨꯛꯂꯒ ꯄꯨꯔꯛ ꯂꯥꯛꯄ꯭ꯔꯣ ꯏꯇꯩꯃ? ꯁꯤꯗ ꯈꯣꯡꯗ꯭ꯔꯨꯝ ꯂꯩꯔꯦ, ꯄꯦꯛ ꯄꯦꯛ ꯂꯥꯎꯕꯤ꯫ ꯀꯣꯕꯤ ꯂꯩꯔꯦ, ꯍꯋꯥꯏ ꯂꯩꯔꯦ꯫ ꯁꯤꯗꯩꯗ ꯇꯣꯝꯕ! ꯍꯋꯥꯏ ꯊ꯭ꯔꯥꯛꯇꯣ꯫ ꯑꯩꯈꯣꯏ ꯏꯆꯦ ꯂꯣꯂꯤꯇꯥꯕꯤ ꯁꯤꯗꯩꯗ ꯂꯩꯔꯝꯃꯦ꯫ ꯑꯂꯨ ꯂꯩꯔꯦ, ꯊꯕꯤ ꯂꯩꯔꯦ꯫ ꯊꯕꯤ ꯑꯍꯥꯎꯕꯤ ꯑꯝꯇꯪ ꯆꯥꯒꯦ ꯏꯆꯦ꯫ ꯑꯣ, ꯂꯥꯛꯀꯦ, ꯂꯥꯛꯀꯦ꯫ ꯑꯗꯩ ꯌꯦꯔꯨꯝ ꯍꯋꯥꯏ ꯂꯩꯔꯦ꯫ ꯁꯤꯡ ꯂꯩꯔꯦ, ꯄ꯭ꯔꯦꯛ ꯄ꯭ꯔꯦꯛ ꯂꯥꯎꯕꯤ ꯈꯥꯃꯦꯟ ꯑꯁꯤꯟꯕꯤ, ꯒꯖꯔ꯫ ꯑꯗꯨ ꯃꯌꯥꯝ ꯁꯥ ꯑꯃ ꯍꯦꯛꯇ ꯄꯤꯖꯧꯒꯦ ꯃꯌꯥꯝ꯫ ꯄ꯭ꯔꯦꯛ ꯄ꯭ꯔꯦꯛ ꯂꯥꯎꯕꯤ꯫ ꯍꯋꯥꯏ ꯃꯤ ꯄ꯭ꯔꯦꯛ ꯄ꯭ꯔꯦꯛ, ꯑꯁ, ꯍꯋꯥꯏ ꯃꯤ ꯐꯖꯔꯦ꯫ ꯍꯋꯥꯏ ꯃꯤ ꯅꯧ ꯅꯧ ꯂꯥꯎꯕꯤ ꯍꯋꯥꯏ ꯃꯤꯅꯤ ꯈꯨꯠꯅ ꯄꯥꯏꯕꯗ ꯍꯦꯛꯇ ꯅꯧ ꯅꯧ ꯂꯥꯎꯔꯦ꯫ ꯀꯦꯖꯤꯗ ꯂꯨꯄꯥ 100꯫ ꯁꯤꯗꯤ ꯏꯅꯦ ꯔꯣꯃꯤꯂꯥꯅ ꯕꯤꯍꯥꯏꯟ ꯗ ꯁꯤꯟꯗ ꯑꯁꯪꯕꯤ ꯊꯕꯤꯒ ꯍꯋꯥꯏ ꯕꯤꯟꯁꯀ, ꯑꯗꯩ ꯄ꯭ꯔꯦꯛ ꯄ꯭ꯔꯦꯛ ꯂꯥꯎꯕꯤ ꯍꯋꯥꯏ ꯕꯤꯟꯁꯀ ꯈꯥꯃꯦꯟ ꯌꯣꯟꯊꯔ ꯂꯩꯔꯝꯃꯦ꯫ ꯉꯁꯤꯗꯤ ꯑꯉꯥꯡꯕ ꯄꯥꯝꯖꯕꯤ ꯏꯅꯦꯅ ꯑꯉꯥꯡꯕ ꯌꯣꯜꯂꯝꯗ꯭ꯔꯦ꯫ ꯀꯔꯤ ꯊꯃꯣꯏ ꯀꯥꯏꯕ ꯌꯥꯎꯔꯦ ꯏꯅꯦ? ꯁꯨꯃꯥꯏꯅ ꯂꯩ ꯃꯌꯥꯝ꯫ ꯐꯝ, ꯐꯝ, ꯐꯝ꯫ ꯑꯗꯩ ꯃꯌꯥꯝꯗ ꯄꯣꯠ ꯑꯇꯣꯞꯄ ꯌꯣꯟꯖꯒꯦ꯫ ꯂꯩꯕꯗꯤ ꯂꯥꯛꯇꯦ ꯃꯌꯥꯝ, ꯑꯝꯇ ꯌꯣꯟꯈꯤ ꯃꯌꯥꯝ꯫ ꯑꯗꯣ ꯃꯌꯥꯝ, ꯁꯨꯃꯥꯏꯅ ꯂꯩ꯫ ꯅꯤꯡꯉꯝꯗꯕ ꯑꯃꯗꯤ ꯂꯩꯌꯦ ꯃꯌꯥꯝ꯫ ꯉꯁꯤꯗꯤ ꯄꯣꯠꯇꯤ ꯂꯩꯒꯗꯣꯏꯅꯤ, ꯄꯩꯁꯥꯁꯦ ꯃꯊꯥ ꯌꯥꯝ ꯁꯥꯏ, ꯁꯨꯒꯗ꯭ꯔꯥ ꯁꯨꯔꯣꯏꯗ꯭ꯔꯅ꯫ ꯑꯗꯣ ꯃꯌꯥꯝ ꯍꯣꯔꯦꯟ ꯌꯦꯡꯉꯁꯤ ꯃꯌꯥꯝ꯫ ꯉꯁꯤꯁꯦ ꯂꯥꯏꯔꯦꯝꯕꯤꯅ ꯆꯥꯟꯅ ꯑꯩ ꯅꯨꯄꯤꯒꯤ ꯐꯤ, ꯂꯝꯗꯥꯡ ꯐꯤ ꯂꯩꯕꯒꯤ ꯂꯥꯏꯔꯦꯝꯕꯤꯅ ꯎꯕꯤꯗꯅ ꯃꯌꯥꯝ ꯄꯣꯠꯇꯤ ꯂꯣꯏꯁꯜꯂꯦ ꯃꯌꯥꯝ꯫ ꯌꯥꯝ ꯇꯣꯡꯕ ꯇꯣꯡꯗꯕꯗꯤ ꯈꯪꯗꯦ, ꯑꯗꯨꯕꯨ ꯑꯌꯣꯟꯕ ꯄꯩꯁꯥꯁꯤꯅ ꯈꯔꯗꯤ ꯂꯩꯗ ꯌꯥꯗꯕꯅꯤꯅ ꯇꯧꯗ ꯌꯥꯗꯕꯅꯤꯅ ꯂꯥꯏ ꯍꯔꯥꯎ ꯃꯌꯥꯝꯒꯤ ꯆꯍꯤ ꯃꯅꯨꯡꯗ ꯊꯣꯛꯄꯅꯤꯅ, ꯑꯗꯨꯅ ꯂꯩꯀꯥꯏꯒꯤ ꯑꯣꯏꯕ ꯄꯣꯠꯅꯤꯅ ꯃꯌꯥꯝ ꯑꯗꯨ ꯂꯩꯗ ꯌꯥꯗꯕꯅꯤ ꯃꯌꯥꯝ꯫ ꯄꯩꯁꯥ ꯇꯣꯡꯉꯤ ꯇꯣꯡꯉꯤ ꯃꯌꯥꯝ ꯑꯗꯨ ꯂꯩꯔꯨꯔꯒꯦ꯫ ꯄꯣꯠꯁꯤ ꯌꯣꯟꯕ ꯂꯣꯏꯔꯕꯅꯤ ꯃꯌꯥꯝ꯫ ꯑꯗꯨ ꯉꯥꯏꯍꯥꯛ ꯂꯩꯔ ꯆꯠꯂꯒꯦ꯫ ꯍꯧꯖꯤꯛ ꯕꯖꯥꯔ ꯊꯣꯡꯗꯤ ꯍꯥꯡꯉꯝꯈꯤꯔꯣꯏ꯫ ꯑꯗꯨꯕꯨ ꯅꯣꯡꯗꯤ ꯄꯥꯠ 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 ꯃꯥꯏꯗ ꯄꯥꯛ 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 ꯊꯥꯕ ꯍꯧꯔꯦ ꯏꯃꯥ꯫ ꯀꯩ ꯀꯩ ꯄꯣꯔꯛꯀꯦ ꯄꯜꯂꯦ ꯏꯃꯥ? ꯂꯣꯏ ꯁꯨꯅ ꯄꯣꯔꯛꯑꯦ꯫ ꯂꯣꯏ ꯁꯨꯅ ꯄꯣꯔꯛꯑꯦ꯫ ꯄ꯭ꯔꯦꯛ ꯄ꯭ꯔꯦꯛ ꯂꯥꯎꯕꯤ ꯂꯣꯏ ꯁꯨꯅ ꯄꯣꯔꯛꯑꯦ꯫ ꯑꯗꯨꯗꯤ ꯃꯌꯥꯝ ꯍꯣꯔꯦꯟ ꯃꯊꯪ ꯃꯊꯪ ꯑꯩ ꯎꯠꯊꯖꯔꯒꯦ ꯃꯌꯥꯝ꯫ ꯍꯟꯗꯣꯔꯕ ꯇꯧꯔꯤꯁꯦ? ꯍꯟꯗꯣꯔꯤ ꯄꯜꯂꯦ ꯏꯃꯥ, ꯄꯣꯠ ꯌꯥꯎꯖꯗꯦ꯫ ꯑꯂꯨ ꯈꯤꯇꯪꯒ ꯁꯥ ꯑꯃ ꯈꯤꯇꯪ ꯄꯨꯔ ꯂꯥꯛꯄꯅꯦ꯫ ꯀꯩ ꯂꯝꯗꯩꯅꯣ? ꯋꯥꯕꯒꯥꯏꯗꯒꯤ꯫ ꯑꯗꯨ ꯃꯌꯥꯝ ꯉꯥꯛꯇꯪ, ꯀꯩꯅꯣ? ꯅꯣꯡ ꯄꯨꯝꯃꯝ ꯃꯝꯊꯔꯦ, ꯅꯣꯡ ꯄꯨꯝꯃꯝ ꯃꯝꯊꯔꯦ꯫ ꯑꯇꯤꯌꯥꯁꯦ꯫ ꯍꯦꯟꯇꯥꯛ ꯂꯩꯔꯦ꯫ ꯀꯩꯊꯦꯜ ꯃꯅꯨꯡꯗꯅꯦ꯫ ꯉꯥ ꯑꯌꯥꯏꯕ꯫ ꯐꯖꯔꯦ꯫ ꯂꯩꯕꯗꯣ꯫ ꯀꯩꯊꯦꯜ ꯃꯅꯨꯡꯒꯤꯅꯦ꯫ ꯌꯣꯛꯈꯣꯠ ꯂꯩꯔꯦ꯫ ꯑꯩꯈꯣꯏ ꯇꯣꯂꯣꯞ ꯆꯥꯗꯕꯅꯤꯅ ꯌꯥꯝ ꯋꯥꯏꯕ꯫ ꯌꯣꯛꯈꯣꯠꯁꯤ꯫ ꯂꯩꯕꯗꯣ ꯀꯩꯊꯦꯜ 53 ꯁꯨꯈ꯭ꯔꯕ꯭ꯔꯣ? ꯀꯌꯥ, ꯀꯌꯥ? ꯀꯌꯥ 20 20 ꯄꯤꯔꯦ, ꯏꯃꯥ? ꯀꯤꯂꯣ 50꯫ ꯅꯪ ꯄꯣꯠ ꯂꯣꯏ ꯂꯣꯏꯔꯕꯣ? ꯑꯩ ꯄꯣꯠ ꯌꯥꯝ ꯄꯣꯛꯇꯦ ꯉꯁꯤꯗꯤ꯫ ꯄꯣꯠꯁꯨ ꯌꯥꯝ ꯂꯩꯇꯕ ꯑꯗ, ꯑꯗꯨꯒꯤ ꯄꯣꯠꯁꯨ ꯍꯣꯡꯕꯅꯦ ꯑꯩ ꯇꯟꯕ꯫ ꯃꯁꯤ 50 ꯄꯤ꯫ ꯍꯥ? ꯌꯥꯝ ꯄꯣꯛꯄ ꯇꯜꯂꯦ꯫ ꯌꯣꯛꯈꯠꯄꯤꯕꯤ꯫ ꯉꯥ ꯍꯦꯟꯇꯥꯛꯁꯦ ꯍꯥꯎꯇ꯭ꯔꯕꯣ? ꯍꯥꯎꯋꯦ, ꯑꯗꯣ ꯑꯩꯈꯣꯏ ꯉꯥ ꯈꯔ ꯂꯩꯕ ꯑꯗꯨꯒꯤ꯫ ꯑꯩꯗꯤ ꯆꯥꯅꯤꯡꯗꯦ꯫ ꯆꯥꯅꯤꯡꯗꯕ ꯃꯤꯅ꯫ ꯍꯥꯎꯋꯦ, ꯍꯥꯎꯋꯦ꯫ ꯑꯩꯈꯣꯏ ꯃꯥ ꯑꯗꯨꯝ ꯆꯥꯏ꯫ ꯌꯣꯛꯈꯣꯠ ꯑꯍꯨꯝ ꯄꯤꯕꯤꯔꯤ ꯃꯁꯤꯗꯒꯤ꯫ ꯑꯩ ꯂꯧꯒꯦ ꯑꯩ꯫ ꯅꯪꯗꯤ ꯑꯩꯈꯣꯏ ꯅꯅꯥꯎ ꯍꯣꯏꯒ ꯂꯣꯏ ꯈꯪꯉꯤꯅꯦ꯫ ꯈꯪꯗꯕ ꯑꯝꯇ ꯌꯥꯎꯗꯦ꯫ ꯃꯔꯤꯃꯨꯛ ꯄꯤꯔꯒꯁꯨ꯫ ꯑꯩꯈꯣꯏ ꯂꯩꯀꯥꯏ ꯌꯦꯟꯒꯦ ꯑꯃꯃꯝ, ꯌꯣꯛꯈꯣꯠ ꯑꯃꯃꯝ꯫ ꯃꯌꯥꯝ ꯌꯣꯛꯈꯣꯠ ꯂꯩꯔꯦ꯫ ꯏꯅꯦ, ꯀꯩꯅꯣ ꯌꯣꯜꯂꯦ꯫ ꯆꯦꯡꯒꯨꯝ ꯌꯣꯜꯂꯦꯅꯦꯍꯦ꯫ ꯆꯦꯡꯒꯨꯝ, ꯎꯌꯦꯟ, ꯎꯌꯦꯟ, ꯎꯌꯦꯟ ꯑꯣꯏꯅ ꯌꯣꯜꯂꯦ꯫ ꯎꯌꯦꯟ ꯌꯣꯜꯂꯦ꯫ ꯀꯩꯅꯣ? ꯏꯅꯥꯎ ꯃꯌꯥꯝ ꯄꯣꯠ ꯐꯤ ꯂꯩꯕ ꯆꯪꯂꯦ꯫ ꯑꯩꯈꯣꯏ ꯏꯅꯦ ꯁꯨꯟꯗꯔꯤ ꯏꯕꯥꯅꯤ꯫ ꯑꯗꯨ ꯃꯌꯥꯝ ꯌꯧꯔ ꯎꯠꯆꯔꯒꯦ꯫ ꯂꯩꯐꯝꯗꯨ ꯌꯧꯔ ꯃꯌꯥꯝ ꯃꯃꯟꯗꯣ ꯀꯌꯥ ꯄꯤꯅ ꯀꯃꯥꯏꯅ ꯇꯧꯔꯤꯅꯣ ꯍꯥꯏꯕ ꯄꯣꯠꯇꯨ ꯄꯨꯟꯅ ꯌꯦꯡꯃꯤꯟꯅꯁꯤ ꯃꯌꯥꯝ꯫ ꯑꯝꯇ ꯍꯥꯡꯗ꯭ꯔꯤ꯫ ꯑꯅꯤꯁꯨꯕ ꯀꯩꯊꯦꯜ ꯐꯤ ꯌꯣꯟꯐꯝ ꯄꯔꯦꯡꯗꯤ ꯑꯝꯇ ꯍꯥꯡꯗ꯭ꯔꯤ꯫ ꯂꯩꯔꯦ ꯁꯨꯃꯥꯏꯅ꯫ ꯃꯌꯥꯝ ꯁꯤꯃ ꯂꯩꯔꯦ, ꯃꯌꯥꯝ ꯉꯁꯥꯏ ꯂꯩꯔꯛꯄꯗꯣ ꯃꯌꯥꯝ꯫ ꯁꯤꯃ ꯂꯩꯔꯦ꯫ ꯁꯤꯅ ꯏꯆꯥꯅꯨꯄꯤ ꯑꯗꯨꯝ ꯅꯪꯒꯤ ꯑꯣꯏꯈꯤꯕ꯫ ꯑꯗꯒꯤ ꯃꯥꯒꯤꯅ ꯁꯤ ꯐꯤꯁꯦ ꯑꯃ ꯂꯩꯔꯦ, ꯂꯪꯖꯝꯒꯤ ꯑꯃ꯫ ꯐꯤ ꯂꯩꯕ ꯌꯥꯝ ꯍꯩꯌꯦ꯫ ꯑꯗꯣ ꯑꯗꯨ ꯑꯃꯨꯛ ꯏꯟꯖꯜꯂꯣ ꯃꯊꯛꯇ ꯑꯃꯨꯛ꯫ ꯁꯤꯁꯦ ꯑꯃꯨꯛ ꯏꯟꯖꯜꯂꯣ, ꯑꯉꯥꯎꯕꯤ ꯁꯥꯗꯣꯏꯕ ꯑꯩꯁꯦ꯫ ꯏꯟꯒꯦ꯫ ꯑꯉꯥꯎꯕꯤ ꯃꯥꯟꯕ꯭ꯔꯣ? ꯃꯥꯟꯗꯦ꯫ ꯃꯌꯥꯝ ꯁꯨꯃꯥꯏꯅ ꯇꯧꯅ ꯍꯔꯥꯎꯔꯦ, ꯃꯥꯁꯨ ꯍꯔꯥꯎꯕ꯭ꯔꯥ? ꯍꯔꯥꯎꯔꯦ꯫ ꯍꯔꯥꯎꯔꯦ꯫ ꯑꯩꯁꯨ ꯅꯍꯥꯟ ꯃꯁꯛ ꯍꯥꯏꯅꯤꯡꯗꯦ, ꯒ꯭ꯌꯥꯟ ꯉꯥꯎꯔꯦ꯫ ꯐꯥꯒꯤ ꯇꯧꯅꯤ꯫ ꯑꯃꯨꯛ ꯁꯥꯎꯔꯛꯇꯅ ꯇꯣꯛꯀꯅꯤ꯫ ꯐꯖꯅ ꯉꯁꯤꯗꯤ ꯍꯧꯒꯠꯂ ꯖꯒꯣꯏ ꯁꯥꯕ꯫ ꯉꯁꯤꯗꯤ ꯌꯥꯎꯒꯦꯗꯥꯏꯅꯦ? ꯑꯗꯨ ꯀꯔꯤ ꯏꯟꯖꯥꯡ ꯊꯣꯡꯉꯦ ꯑꯩꯈꯣꯏꯒꯤ? ꯑꯗꯨꯒꯤꯗꯣ ꯉꯔꯥꯡꯒꯤ ꯉꯥ ꯑꯇꯥꯎꯕ ꯈꯔ ꯂꯩꯌꯦ꯫ ꯑꯗꯨꯒ ꯈꯥꯃꯦꯟ ꯑꯁꯤꯟꯕꯤꯒ꯫ ꯐꯖꯔꯦꯅꯦ ꯑꯗꯨꯗꯤ꯫ ꯆꯥꯛ ꯊꯤꯔꯣ, ꯆꯥꯛ ꯆꯥꯔꯒꯦ ꯃꯌꯥꯝ꯫ ꯍꯨꯝꯅꯤ ꯆꯟꯕꯅꯦ, ꯑꯗꯣ ꯃꯤ ꯑꯗꯨꯝ ꯌꯥꯝꯃꯦ ꯍꯥꯏꯇꯥꯔꯦ, ꯍꯨꯝꯅꯤ ꯆꯟꯕꯁꯤꯁꯨ꯫ ꯑꯩꯈꯣꯏ ꯑꯕꯣꯛ ꯁꯨꯃꯇꯤꯒ ꯑꯩ ꯅꯨꯄꯤꯅꯦ, ꯑꯩꯈꯣꯏ ꯏꯅꯥꯎ ꯅꯨꯄꯤꯅꯦ, ꯃꯊꯪ ꯃꯊꯪ ꯐꯖꯅ ꯁꯥꯊꯔꯦ, ꯁꯥꯊꯦꯛ ꯇꯧꯗꯅ꯫ ꯑꯣ, ꯑꯕꯣꯛ ꯐꯥꯁ ꯇꯥꯕꯤ ꯈꯟꯗꯣꯏꯅꯦ꯫ 675. ꯏꯆꯥꯅꯨꯄꯤ ꯃꯔꯣꯟꯅꯤ ꯁꯣꯝꯅ, ꯏꯆꯥꯅꯨꯄꯤ ꯇꯤꯝ, ꯏꯆꯥꯅꯨꯄꯤ ꯌꯥꯏꯃ, ꯏꯆꯥꯅꯨꯄꯤ ꯑꯇꯣꯝꯕꯤ ꯍꯥꯏꯇꯥꯔꯦ꯫ ꯅꯨꯄꯤ ꯁꯥꯏꯅ ꯍꯦꯜꯂꯦ, ꯃꯤ ꯌꯥꯝꯃꯤ ꯆꯥꯡ꯫ ꯖꯒꯣꯏ ꯁꯥꯕ ꯂꯣꯏꯔꯦ꯫ ꯖꯒꯣꯏ ꯁꯥꯕ ꯌꯨꯝ ꯄꯥꯜꯂꯕꯤ ꯅꯨꯄꯤ ꯑꯅꯤ, ꯑꯗꯨꯒ ꯄꯥꯈꯪ ꯃꯆꯥ ꯅꯤꯄꯥꯜ, ꯂꯩꯁꯥꯕꯤ ꯃꯆꯥ ꯃꯔꯤ, ꯑꯗꯨꯒ ꯃꯁꯤꯗꯒꯤ ꯃꯁꯤꯡ ꯍꯦꯟꯕꯗꯨꯗꯤ ꯃꯁꯥ ꯃꯁꯥꯅ ꯖꯨꯔꯥ ꯖꯨꯔꯥ ꯁꯦꯝꯃꯒ ꯂꯥꯛꯄꯤꯒꯅꯤ ꯍꯥꯏꯗꯨꯅ ꯏꯕꯨꯡ ꯍꯔꯥꯎꯕ ꯀꯃꯤꯇꯤꯒꯤ ꯃꯥꯏꯀꯩꯗꯒꯤ ꯅꯤꯡꯁꯤꯡꯖꯔꯤ꯫ ꯑꯗꯨꯒ ꯍꯌꯦꯡꯒꯤ ꯂꯨꯃꯣꯟꯁꯤꯁꯨ ꯑꯣꯖꯥ ꯃꯌꯥꯏ ꯂꯩꯀꯥꯏꯒꯤ ꯏꯃꯥ ꯏꯕꯦꯟꯁꯤꯡꯅ ꯂꯨꯃꯣꯟ ꯀꯥꯕꯤꯒꯗꯕꯅꯤ꯫ ꯁꯤꯁꯨ ꯂꯣꯏꯅꯃꯛ ꯋꯥꯏ ꯇꯩꯊꯣꯛꯄꯤꯒꯗꯕꯅꯤ꯫ ꯍꯌꯦꯡꯒꯤ ꯂꯨꯃꯣꯟ ꯀꯥꯕꯤꯔꯛꯀꯗꯕꯅꯤ꯫ ꯑꯣꯖꯥ ꯃꯌꯥꯏ ꯂꯩꯀꯥꯏꯒꯤ